피로에 잘린 여인아 높이기 갖고 보고 먼저 하오라 봐. 올라 이제래. Nga ko tukle oy ngi chitto jina chaw din yaw ko siga mama nga na wala ye 피로에 잘린 여인아 높이기 갖고 보고 시다베기 피로 잘린네 거 바상드레 마디 자우드레 나 거의 머리 거의 훔자래 머리 하르래 누가 왜 암도 하기 무망다 이나 블라우스 또 입히부터 아시 뚜나 일래 나시제 이살래 시 나가 버투니 나가 뚱닝에게 뚜고 Salaga nuga gidi ile hello everyone hai gena wo video sida me puna ko tara nursery unje saga puna me me ji jum da yore jum jora ga ne ko ma khoi du sa ga tara puna sanga ke na jum da oina la ado aina ada salaga aina dum changa da do ikai je mi kha tingala de changu je jam ikai je na khoi jum da la ma ga chamina ke na jum da tong la khoi ma solution ba loi ra ko da sa su loi ra me do puna chamina ra ne यादि आजौरा का वीडियो से क्या नंबर नंबर गम दो बगती कंगे फिरोई चक्कनी ना नंबर सु इकाई जे तो सु वीडियो तो रोबनी ना समय नंबर हो ने को जुम पकुदिंग इसी जुम नमनी इसी जुम इकाई हराओ बगी दिना तब ने तो सु जुम जेंगे मते मते जारा का दिसुम लोरो के इमिना सिको दे दिमे ko wak tukle हो गो रे समोला vừa đi chân có dạo thật
ꯁꯤꯒꯤ ꯑꯉꯥꯡꯁꯤꯅ ꯑꯩꯈꯣꯏꯒꯤ ꯏꯅꯥꯎꯅꯨꯄꯤꯒꯤ ꯃꯆꯟꯅꯨꯄꯤ ꯃꯆꯥꯅꯦꯕꯀꯣ ꯌꯥꯝ ꯏꯪ ꯇꯞꯄꯦ ꯑꯉꯥꯡꯁꯦ ꯌꯥꯝ ꯅꯨꯡꯁꯤꯒꯖꯥꯠꯅꯤ ꯃꯥꯏ ꯃꯣꯇꯧꯁꯦ ꯅꯨꯡꯁꯤꯃꯟꯅ ꯑꯩꯅ ꯚꯤꯗꯤꯑꯣꯁꯦ ꯂꯧꯁꯟꯕꯅꯦꯕ ꯑꯗꯣ ꯑꯩꯅ ꯚꯤꯗꯤꯑꯣ ꯂꯧꯕꯁꯦ ꯎꯕꯗ ꯃꯥꯁꯨ ꯃꯣꯕꯥꯏꯜ ꯊꯥꯡꯒꯠꯂꯒ ꯌꯦꯡꯍꯜꯂꯛꯏꯁꯦ ꯌꯦꯡꯉꯣ ꯋꯥꯗꯤ ꯌꯥꯝ ꯉꯥꯡꯒꯟꯗꯦ ꯑꯩꯈꯣꯏꯁꯦ ꯈꯪꯗꯦ ꯌꯥꯝ ꯇꯣꯟꯅꯗꯕꯅꯤꯅꯀꯣ ꯃꯥ ꯃꯣꯕꯥꯏꯜ ꯌꯦꯡꯉꯤ ꯀꯥꯏꯁꯨ ꯌꯦꯡꯍꯜꯂꯛꯏꯌꯦ ꯌꯥꯝ ꯅꯨꯡꯁꯤꯃꯟꯅꯅ ꯑꯩꯅ ꯚꯤꯗꯤꯑꯣꯁꯦ ꯂꯧꯁꯜꯂꯤꯅꯤ ꯃꯥꯁꯦ ꯑꯉꯥꯡ ꯑꯣꯏꯕꯩ ꯀꯣꯏꯆꯦꯟꯁꯦ ꯁꯥꯟꯅꯅ ꯂꯥꯡꯕ ꯀꯩꯗꯣ ꯇꯧꯋꯦ ꯌꯥꯝ ꯏꯪ ꯇꯞꯄꯦ ꯌꯥꯝ ꯅꯨꯡꯁꯤꯃꯜꯂꯦ ꯑꯉꯥꯡꯁꯦ ꯑꯍꯥꯟꯕꯩ ꯈꯦꯄꯤꯒ ꯆꯥꯅꯔꯝꯃꯦ ꯈꯦꯄꯤꯗ ꯆꯥꯕ ꯆꯪꯉꯦ ꯂꯩ ꯃꯊꯦꯜ ꯃꯣꯔꯣꯛꯀꯨꯝꯕ ꯏꯔꯣꯝꯕ ꯁꯤꯡꯖꯨ ꯄꯀꯣꯔꯥ ꯉꯧꯊꯣꯡ ꯑꯗꯒꯤ ꯃꯅꯥ ꯉꯧꯕ ꯑꯇꯩ ꯍꯤꯟꯖꯥꯡꯁꯦ ꯂꯩ ꯀꯣꯃꯥ ꯏꯅꯥꯎꯅꯨꯄꯤ ꯑꯣꯂꯥꯏꯁꯦ ꯂꯩ ꯃꯊꯟꯇ ꯅꯨꯡꯉꯥꯏꯔꯣꯏ ꯑꯥꯗ ꯈꯜꯂꯕꯅꯤꯅ ꯂꯥꯎꯔꯛꯏ ꯃꯤꯁꯤꯅ ꯃꯣꯕꯥꯏꯜ ꯌꯦꯡꯍꯟꯗꯦ ꯍꯥꯏꯅ ꯑꯩ ꯐꯣꯟ ꯇꯧꯔꯛꯄ ꯉꯥꯏ ꯂꯩꯒꯦ ꯃꯈꯣꯏ ꯍꯟꯗꯣꯔꯦ ꯃꯃꯥꯒ ꯗꯗꯥꯝꯆꯥꯒꯗꯤ ꯂꯩꯍꯧꯈꯤꯅꯦ ꯑꯩꯈꯣꯏ ꯏꯅꯥꯎꯄꯥ ꯏꯄꯥ ꯅꯨꯄꯥ ꯂꯧ ꯂꯥꯛꯀꯅꯦꯕꯀꯣ ꯑꯝꯇꯗꯤ ꯕꯥꯏ ꯇꯧꯊꯣꯛꯑꯁꯦ ꯃꯃꯥ ꯈꯔ ꯆꯠꯂꯨꯅ ꯆꯥꯁꯦ ꯕꯥꯏ ꯑꯩꯈꯣꯏ ꯊꯣꯛꯂꯛꯑꯦ ꯏꯅꯥꯎꯄꯤ ꯑꯥꯗ ꯎꯗ꯭ꯔꯦ ꯂꯩꯍꯧꯔꯦ ꯇꯅꯥꯎ ꯅꯨꯡꯉꯥꯏꯔꯕ ꯉꯁꯤ ꯆꯠꯂꯤꯁꯦ ꯅꯣꯏꯗꯤ ꯑꯩꯒꯤ ꯁꯟꯗꯣꯟꯁꯦ ꯁꯤꯐꯥꯎ ꯂꯩꯔꯝꯃꯤꯅꯦ ꯐꯖꯅ ꯅꯝꯃꯖꯥꯠꯅꯤꯅꯦ ꯃꯌꯥꯝ ꯑꯩꯈꯣꯏꯒꯤ ꯁꯪꯒꯣꯝ ꯂꯝꯕꯤ ꯖꯪꯒꯥꯜꯗꯨꯒ ꯆꯪꯉꯛꯑꯦ ꯀꯩꯗ ꯑꯩꯈꯣꯏ ꯖꯪꯒꯥꯜ ꯖꯪꯒꯥꯜ ꯍꯥꯏꯌꯦꯅ ꯀꯩꯅꯣ ꯃꯅꯥꯎ ꯅꯨꯡꯉꯥꯏꯔꯦ ꯅꯠꯇ꯭ꯔꯥ ꯆꯠꯂꯨ ꯈꯣꯠꯂꯨꯔꯃꯤ ꯅꯠꯇ꯭ꯔꯥ ꯃꯌꯥꯝ ꯉꯁꯤꯒꯤꯗꯤ ꯚꯤꯗꯤꯑꯣꯁꯦ ꯁ꯭ꯋꯥꯏꯁꯦ ꯁꯨꯝ ꯂꯣꯏꯁꯤꯟꯖꯔꯒꯦ ꯑꯅꯧꯕ ꯊꯦꯡꯅꯕꯤꯕ ꯏꯆꯤꯟ ꯏꯅꯥꯎ ꯑꯣꯏꯔꯒꯅ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ ꯚꯤꯗꯤꯑꯣꯁꯦ ꯅꯨꯡꯉꯥꯏꯕꯤꯔꯒꯗꯤ ꯂꯥꯏꯛꯁꯨ ꯇꯧꯕꯤꯔꯝꯃꯨ ꯑꯗꯨꯒ ꯁ꯭ꯋꯥꯏꯁꯤꯒ ꯄꯥꯏ ꯑꯝꯇ ꯇꯧꯊꯣꯔꯛꯁꯦ ꯑꯩꯗꯤ ꯆꯥꯗ꯭ꯔꯦ ꯌꯥꯝ ꯁꯟꯖꯔꯒꯦ ꯕꯥꯏ